ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯇꯨꯡꯖꯣꯏ ꯈꯨꯜ ꯃꯄꯥꯗ ꯆꯤꯡ ꯅꯤꯡꯈꯥꯏꯔꯛꯄꯗꯒꯤ ꯅꯦꯁꯅꯦꯜ ꯍꯥꯏꯋꯦ ꯅꯝꯕꯔ 102A Ukhrul ꯇꯥꯗꯨꯕꯤ ꯔꯣꯗ ꯂꯝꯕꯤ ꯐꯥꯎꯅꯈꯤꯗ꯭ꯔꯦ ꯍꯥꯏꯔꯤ꯫ ꯄ꯭ꯔꯦꯁꯅ ꯐꯪꯕ ꯄꯥꯎ ꯑꯃꯅ ꯍꯥꯏ, ꯆꯤꯡꯊꯛꯇꯒꯤ ꯅꯤꯡꯈꯥꯏꯔꯛꯈꯤꯕ ꯅꯨꯡꯖꯥꯎꯁꯤꯡꯅ ꯂꯝꯕꯤ ꯑꯗꯨ ꯊꯠꯆꯤꯟꯗꯨꯅ ꯂꯩꯈꯤꯕꯅ ꯎꯈ꯭ꯔꯨꯜ ꯑꯃꯁꯨꯡ ꯁꯦꯅꯥꯄꯇꯤ ꯐꯥꯎꯅꯔꯤꯕ ꯌꯥꯝꯅ ꯃꯔꯨꯑꯣꯏꯕ ꯂꯝꯕꯤ ꯑꯗꯨ ꯃꯍꯧꯁꯥꯒꯨꯝ ꯐꯥꯎꯅꯕ ꯌꯥꯗꯅ ꯂꯩꯈꯤꯕꯅꯤ꯫ ꯃꯐꯝ ꯑꯗꯨꯒꯤ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅ, ꯂꯝꯕꯤ ꯄꯔꯤꯡ ꯑꯗꯨꯗ ꯕ꯭ꯂꯦꯛ ꯇꯣꯄꯤꯡ ꯇꯧꯕꯒꯤ ꯊꯕꯛ ꯆꯠꯊꯈꯤꯕ ꯑꯗꯨꯁꯨ ꯃꯇꯝ ꯈꯔꯒꯤ ꯃꯃꯥꯡꯗ ꯅꯣꯡ ꯇꯥꯈꯤꯕ ꯑꯗꯨꯅ ꯃꯔꯝ ꯑꯣꯏꯔꯒ ꯀꯥꯏꯕ ꯍꯧꯔꯦ꯫ ꯆꯍꯤ ꯑꯃꯒꯤ ꯅꯣꯡꯖꯨ ꯊꯥ ꯐꯥꯎꯕ ꯆꯠꯇꯕ ꯂꯝꯕꯤ ꯑꯗꯨ ꯁꯦꯝꯕꯗ ꯀ꯭ꯋꯥꯂꯤꯇꯤ ꯃꯦꯟꯇꯦꯟ ꯇꯧꯔꯤꯕ꯭ꯔꯥ ꯍꯥꯏꯕꯁꯤ ꯍꯪꯅꯤꯡꯉꯥꯏ ꯑꯣꯏꯕ ꯋꯥꯐꯝ ꯑꯃ ꯑꯣꯏꯔꯛꯂꯦ꯫ ꯆꯤꯡꯊꯛꯇꯒꯤ ꯅꯨꯡꯖꯥꯎ ꯀꯌꯥ ꯅꯤꯡꯈꯥꯏꯔꯛꯄ ꯑꯁꯤꯗꯤ ꯃꯤꯌꯥꯝꯅ ꯊꯦꯡꯅꯒꯗꯕ ꯈꯨꯗꯣꯡꯆꯥꯗꯕꯁꯤꯡ ꯑꯗꯨ ꯍꯧꯔꯛꯄꯗ ꯉꯥꯏꯔꯤ ꯍꯥꯏꯅ ꯂꯧꯕ ꯌꯥꯏ꯫ ꯕꯦꯟꯆ ꯀꯇꯤꯡ ꯇꯧꯕꯗ ꯀꯥꯡꯂꯣꯟ ꯆꯨꯝꯅ ꯇꯧꯈꯤꯗꯕ ꯑꯗꯨꯅꯁꯨ ꯑꯁꯤꯒꯨꯝꯕ ꯈꯨꯗꯣꯡꯊꯤꯅꯤꯡꯉꯥꯏ ꯑꯣꯏꯕ ꯊꯧꯗꯣꯛ ꯀꯌꯥ ꯃꯈꯥ ꯇꯥꯅ ꯊꯣꯛꯂꯛꯈꯤꯒꯅꯤ ꯍꯥꯏꯕꯒꯤ ꯆꯤꯡꯅꯕ ꯂꯩ ꯍꯥꯏꯅꯁꯨ ꯈꯨꯟꯖꯥꯁꯤꯡ ꯑꯗꯨꯅ ꯃꯈꯥ ꯇꯥꯅ ꯐꯣꯡꯗꯣꯔꯛꯈꯤ꯫